ꯃꯌꯥꯝ ꯀꯥꯛꯐꯩ ꯌꯦꯡꯉꯨꯁꯦ ꯍꯥꯏꯔꯒ ꯂꯩꯔꯦ ꯃꯇꯣꯟꯁꯦ ꯑꯩꯉꯣꯟꯗ ꯅꯞꯇꯒꯤ ꯑꯣꯏꯃꯥ Hello ichinaw mayam ngasise weather-se yam nungaitaba weather ni ngasi weather-se nongse pili taraga urabase choli mayam so nakana choli siyo imu khujaga dona thili sonda ai kudom yo som doi ni thinmam ga je khang da wan som nakana nong kan tai surabase nong mayam ma tari ba hujik se ado ngasi gi weather-se khoigi ingli tawraga nong se dum piti suraga leibado dugi weather du ni ngasi se ado ngasi se kay hagani wakan se inung nungaite weather su nungaite wakan se nungaite banina sakka se amta yadre ado aina ngasi video thangalei se video se thangat padi thangat ningdre bako wakan se yam nungaite handak se aduna video se thangat ningbadi phawdre bani doi soina ne asum thangatragadi aigi viewers mangsalak panina ko jamna hadi video bannoina lepna lebase akhoida mangjabadu oibanina adugi ngasi geina video manum semjarak pani content macha manum pujarak pani bako ado kasum nungai gadabu budina te aigi dum hajang na pi mama ngasi nongchu basiga jenghalake taw himya bako ado wakanse nungai ta banina mayam jang su kangsalle handakse ado kai haigani haibam khangde aduna ngasi video se aina dum wakan nungai ta su nungai ta na ko video se leming dabagi thangalei ne ba do isa nupi ngasi school kadre isa nupi school kadre ma ngasi khoi gi gari su jadre bako gari su jada baduga thino thinin gi problem do oina gari su jada bana jadra banina kana tawre cha to mi chigale aigi nakta leima ado aigi jana pi je ngasi gi nong marak sigi jana pi je ngalake ko ado aigi sigagi ai jumgi side ki hingonse asidagi haura ge aigi hindana pi je kuire mayam deina jenghandaba ado dogi ngasi jenghalaka na ne nungai ba video mo semning bodo phaude ba haidi wakhan nungai tragadi kadi bu phauge ne natra chaning bosu phaude koining bosu phaude chaning bosu phaude kichum phaude ba do duduna kaya gani dum hipaga ungaga leraga wakhan sum nungai bido adumaina oye bako duduna ngasi dum haja napi kari kra sum jenghalake ko adu mayamna igi video se hawbadagina loibo dum jengbiyu nungai trabasu ko ado jenghalage siga leire ina nahamu puja gi du thagi ba hangam do ase siga leire ko hangam somna kan su leire siga su leire siga su mate ga ma leire do hangam se nahan jon gre mapun kun hanga manga nahan jon gre ba ko daidi poche nahana udgada bado kaino tawri bane aina nen thabak kan bagi utpangam dana ko da siga na koli hawa sa mate siga no koli hawa wena thajalle ba ko koli hawa jam si marak ta hangi singje loi sigri ne ba siga na phadigom leire phadigom sisu kyam phajare hojik sabada hawgi tanjado adugi tanjado oire bako khata sakai badi hen gare do sisu mayam swaji ga tai se zone gi bagi ni ko jam zone khare handang hangam su sorry phadigom su jam zone khare aduga siga gi janam leire janam sisu jam zone gare ko maro nakpi pi janam su jam zone gare hang loi leire aduga idate kai jangani sona kan motor thare du motor kaino thare oma hai turisi se motor jangalak motor khoi maku jabi motor ni ko aduga asigai sigana khoi gi maku jabi koli hawai duni bo ko siga thari se chai peiri se asipuna maksini sipuna maksini bado aina ne kaino piba ngamdre chai hapa ngamdre bo ko ai gi hingon gi thabak sidi aina natadi karana subini aina loina hona jabanina jam wae me haina ka kana baza nate aduga asigana alu leire ko alu se tagli di hogachare asara phajade bako asara phattaba aduga asigana phadigom anoba ma langne bako sise kupsala thame hayenggumbadi lakhopiradi yarani aduga igi sim fai pham sigana tilhau kha thaba hore ko tilhau pami hauba hore ado si ma pak si ma tilhau thara ka doini do si ma pak si pura tilhau tha doine ba do tilhau do tilhau
ꯑꯗꯣ ꯍꯧꯖꯤꯛ ꯑꯩꯈꯣꯏꯒꯤ ꯁꯤꯅ ꯌꯨꯝꯒꯤ ꯁꯥꯏꯠꯀꯤꯗꯨꯒꯤꯅꯤꯀꯣ ꯑꯗꯨꯒ ꯀꯩꯅꯣꯗ ꯆꯠꯂꯒ ꯑꯩꯈꯣꯏ ꯁꯨꯃꯥꯡꯒꯤ ꯍꯪꯒꯥꯝꯗꯣ ꯑꯩꯅ ꯑꯍꯥꯟꯕ ꯊꯥꯖꯈꯤꯕ ꯍꯪꯒꯥꯝ ꯍꯟꯗꯛ ꯆꯍꯤꯒꯤ ꯑꯗꯨꯒꯤ ꯍꯪꯒꯥꯝꯗꯣ ꯀꯌꯥꯝ ꯆꯥꯎꯔꯒꯦ ꯍꯥꯏꯗꯣ ꯌꯦꯡꯍꯜꯂꯛꯀꯦꯀꯣ ꯑꯗꯨꯒꯤ ꯍꯪꯒꯥꯝꯗꯣ ꯑꯩꯈꯣꯏ ꯉꯔꯥꯡ ꯈꯔꯁꯨ ꯍꯦꯛꯇꯣꯛꯈ꯭ꯔꯦꯕꯀꯣ ꯌꯥꯝꯅ ꯐꯖꯕ ꯇꯟꯖꯥꯗꯨꯗ ꯌꯦꯡꯍꯟꯕ ꯉꯝꯗ꯭ꯔꯦ ꯍꯧꯖꯤꯛꯁꯦ ꯑꯣꯃ ꯇꯨꯒꯦꯗ ꯇꯧꯔꯒ ꯂꯩꯔꯦ ꯑꯩꯁꯦ ꯅꯥꯟꯕꯅ ꯈꯨꯅꯥꯟ ꯑꯃ ꯁꯤꯒ ꯂꯩꯔꯦ ꯑꯗꯨ ꯑꯩꯒꯤ ꯍꯪꯒꯥꯝ ꯑꯍꯥꯟꯕ ꯊꯥꯖꯈꯤꯕ ꯍꯪꯒꯥꯝ ꯀꯣꯂꯤ ꯍꯋꯥꯏ ꯁꯥꯏꯗ ꯀꯣꯂꯤ ꯍꯋꯥꯏ ꯊꯥꯕꯗꯣ ꯀꯣꯂꯤ ꯍꯋꯥꯏꯗꯨꯁꯨ ꯄꯥꯜꯂꯦꯀꯣ ꯃꯌꯥꯝ ꯁꯦ ꯀꯣꯂꯤ ꯍꯋꯥꯏ ꯄꯥꯟꯕ ꯍꯧꯔꯦ ꯑꯗꯨ ꯎꯕ꯭ꯔꯥ ꯀꯣꯂꯤ ꯍꯋꯥꯏ ꯃꯌꯥꯝ ꯄꯥꯜꯂꯦꯀꯣ ꯁꯣꯝ ꯅꯥꯀꯟꯗꯁꯨ ꯀꯣꯂꯤ ꯍꯋꯥꯏꯁꯦ ꯁꯨꯝ ꯆꯥꯎꯔꯦ ꯀꯣꯂꯤ ꯍꯋꯥꯏ ꯑꯣꯏꯃ ꯃꯌꯥꯝꯗꯨ ꯀꯣꯂꯤ ꯍꯋꯥꯏ ꯁꯨꯝ ꯆꯥꯎꯔꯦ ꯑꯗꯨ ꯎꯕ꯭ꯔꯥ ꯁꯨꯃꯥꯏꯅ ꯆꯥꯎꯔꯦ ꯑꯗꯨꯒ ꯍꯪꯒꯥꯝꯒꯤ ꯃꯅꯥꯁꯤꯗꯤ ꯄꯥꯛꯇꯤ ꯄꯥꯛꯑꯒꯅꯦ ꯉꯔꯥꯡ ꯃꯟꯈꯤꯕꯒꯤꯅꯦ ꯑꯩ ꯈꯔꯗꯤ ꯍꯥꯡꯇꯛꯇꯤ ꯇꯧꯔꯦ ꯑꯗꯣ ꯀꯣꯂꯤ ꯍꯋꯥꯏ ꯁꯨꯃꯥꯏꯅ ꯆꯥꯎꯔꯦꯀꯣ ꯑꯗꯨꯒꯅꯦ ꯑꯩꯒꯤꯅꯦ ꯇꯦꯡꯅꯧ ꯄꯥꯝꯕꯤ ꯌꯦꯡꯍꯜꯂꯛꯀꯦꯀꯣ ꯃꯌꯥꯝꯗꯨ ꯑꯩꯒꯤ ꯇꯦꯡꯅꯧ ꯄꯥꯝꯕꯤꯁꯤꯗ ꯂꯩꯔꯦ ꯇꯦꯡꯅꯧꯁꯦ ꯑꯩꯈꯣꯏ ꯏꯅꯦꯕꯣꯛꯅ ꯊꯥꯕꯤꯔꯝꯕꯅꯦꯕꯀꯣ ꯏꯅꯦꯕꯣꯛꯇꯤ ꯍꯧꯖꯤꯛ ꯂꯩꯇꯦ ꯃꯥꯅ ꯊꯥꯔꯝꯕ ꯇꯦꯡꯅꯧꯅꯤ ꯑꯗꯣ ꯇꯦꯡꯅꯧꯁꯦ ꯀꯩꯅꯣ ꯇꯧꯔꯦ ꯑꯁ ꯁꯤꯔꯦꯗ ꯆꯠꯄ ꯉꯝꯗ꯭ꯔꯦꯗ ꯇꯦꯡꯅꯧꯁꯦ ꯌꯦꯡꯍꯜꯂꯛꯀꯦ ꯇꯦꯡꯅꯧꯁꯦ ꯉꯔꯥꯡ ꯃꯌꯥꯝ ꯃꯟꯈꯔꯦ ꯈꯨꯖꯥꯝ ꯑꯃ ꯉꯔꯥꯡ ꯃꯜꯂꯤꯗꯣ ꯑꯗꯣ ꯁꯤꯒꯁꯦ ꯇꯦꯡꯅꯧꯁꯦ ꯄꯥꯜꯂꯤꯁꯦ ꯌꯦꯡꯉꯨꯁꯦ ꯑꯩꯅ ꯇꯦꯡꯅꯧꯁꯦ ꯐꯖꯅ ꯄꯥꯜꯂꯤꯉꯩꯗꯨꯒ ꯃꯌꯥꯝꯗ ꯌꯦꯡꯍꯟꯒꯦ ꯇꯧꯕ ꯈꯪꯕ꯭ꯔꯥ ꯑꯗꯣ ꯑꯩꯁꯦ ꯋꯥꯈꯜꯁꯦ ꯅꯨꯡꯉꯥꯏꯇꯕꯗꯨꯒꯅꯦ ꯚꯤꯗꯤꯑꯣꯒ ꯅꯝꯅꯤꯡꯕ ꯐꯥꯎꯗꯕꯅꯤꯅꯅꯦ ꯈꯪꯉꯕ ꯑꯩ ꯇꯟꯈ꯭ꯔꯦꯕ ꯌꯥꯝꯅ ꯑꯗꯨꯃꯛꯄꯨ ꯑꯩꯅ ꯚꯤꯗꯤꯑꯣ ꯂꯦꯞꯄ ꯌꯥꯗꯦ ꯑꯩ ꯋꯥꯈꯜ ꯍꯟꯊꯔꯒꯁꯨ ꯑꯩꯒꯤ ꯏꯆꯤꯜ ꯏꯅꯥꯎ ꯃꯌꯥꯝ ꯑꯃ ꯑꯩꯉꯣꯟꯗ ꯁꯞꯄꯣꯔꯠ ꯇꯧꯕ ꯏꯆꯤꯜ ꯏꯅꯥꯎ ꯃꯌꯥꯝ ꯑꯃꯒꯤꯗꯃꯛ ꯈꯜꯂꯒ ꯑꯩ ꯚꯤꯗꯤꯑꯣ ꯂꯦꯞꯄ ꯌꯥꯗꯦ ꯍꯥꯏꯅ ꯑꯗꯨꯒ ꯚꯤꯗꯤꯑꯣꯁꯦ ꯉꯁꯤ ꯁꯦꯝꯖꯔꯛꯏꯅꯤ ꯑꯁꯤꯒꯩꯁꯤꯒ ꯀꯌꯥꯝ ꯌꯥꯝꯃꯤꯅꯣ ꯌꯦꯡꯉꯨ 4-5ꯈꯛ ꯑꯃꯨꯛꯇ ꯁꯤꯒ ꯂꯩꯖꯧꯅꯦ ꯐꯖꯗ꯭ꯔꯥ ꯑꯗꯨꯒꯅꯦ ꯁꯤꯒꯁꯨ ꯃꯌꯥꯝꯁꯦ ꯃꯄꯥꯟꯁꯦ ꯐꯖꯅ ꯁꯥꯕꯅꯤ ꯌꯦꯡꯉꯨ ꯃꯄꯥꯟ ꯁꯥꯏꯁꯦ ꯎꯕ꯭ꯔꯥ ꯃꯄꯥꯟ ꯃꯌꯥꯝ ꯁꯥꯔꯦ ꯑꯗꯨꯒꯅꯦ ꯁꯤꯒꯁꯨ ꯃꯌꯥꯝ ꯄꯥꯜꯂꯦꯁꯦ ꯖꯥꯟꯗꯅ ꯄꯥꯜꯂꯤꯁꯦ ꯐꯖꯗ꯭ꯔꯥ ꯁꯦ ꯉꯔꯥꯡ ꯃꯌꯥꯝ ꯃꯟꯈ꯭ꯔꯕꯅꯤ ꯉꯔꯥꯡ ꯖꯥꯟꯊꯕꯗꯨꯗꯤ ꯀꯌꯥꯝ ꯐꯖꯩ ꯈꯪꯕ꯭ꯔꯥ ꯌꯦꯡꯕꯗ ꯑꯗꯣ ꯌꯥꯝ ꯐꯖꯔꯦ ꯇꯦꯡꯅꯧꯁꯤꯡꯁꯦ ꯐꯖꯅ ꯄꯥꯟꯈꯠꯂꯦ ꯑꯗꯣ ꯍꯌꯦꯡ ꯋꯥꯏꯅꯦ ꯌꯥꯝ ꯐꯖꯅ ꯄꯥꯜꯂꯒꯅꯦ ꯑꯗꯨꯒ ꯑꯃꯨꯛ ꯌꯦꯡꯍꯜꯂꯛꯀꯦ ꯁꯤꯁꯨ ꯖꯥꯟꯗꯅ ꯄꯥꯜꯂꯤꯁꯦ ꯁꯨꯃꯥꯏꯅ ꯑꯩꯈꯣꯏ ꯁ꯭ꯋꯥꯏꯒꯤ ꯍꯤꯡꯒꯣꯜ ꯃꯌꯥꯝ ꯑꯃ ꯌꯦꯡꯉꯨꯁꯦ ꯁꯨꯃꯥꯏꯅ ꯍꯤꯡꯒꯣꯜ ꯂꯣꯏ ꯀꯣꯏꯅꯔꯦꯕꯀꯣ ꯍꯥꯟꯅ ꯂꯧꯕꯨꯛ ꯑꯣꯏꯔꯝꯕꯗꯣ ꯍꯤꯡꯒꯣꯜ ꯀꯣꯏꯅꯔꯦ ꯑꯗꯨꯒꯩꯗꯤ ꯁꯣꯝ ꯅꯥꯀꯟꯗꯁꯨ ꯂꯧꯗꯤ ꯈꯔ ꯂꯩꯅꯔꯤꯀꯣ ꯂꯧꯁꯨ ꯈꯔ ꯂꯩꯅꯔꯤ ꯑꯗꯨꯒꯩꯗꯤ ꯍꯧꯖꯤꯛꯅꯦ ꯑꯩꯈꯣꯏꯒꯤ ꯌꯨꯝꯒꯤ ꯃꯃꯥꯡꯗꯅꯦ ꯃꯃꯥꯡ ꯆꯍꯤꯗ ꯑꯩꯈꯣꯏ ꯁꯤꯅꯥ ꯆꯠꯂꯣ काकपई मम्मा ꯎꯔꯦ ꯑꯩꯃ ꯀꯥꯛꯐꯩ ꯌꯦꯡꯍꯟꯒꯦ मैं कैसे जाऊंगी रुको कहाँ है काकफꯩ ꯃꯌꯥꯝꯗꯨ ꯁꯤꯒ ꯀꯥꯛꯐꯩ ꯐꯖꯕ ꯑꯃ ꯂꯩꯔꯦ ꯑꯗꯨ ꯎꯔꯕ ꯃꯌꯥꯝ ꯀꯥꯛꯐꯩꯁꯦ ꯆꯠꯂꯤꯗꯨ ꯑꯩꯉꯣꯟꯗ ꯂꯥꯝꯃꯛꯀꯦ ꯇꯧꯏꯕ ꯃꯤꯅꯝ ꯇꯥꯕ ꯃꯤꯒꯤ ꯃꯅꯝꯁꯦ ꯃꯣꯏ ꯈꯪꯕꯅꯦꯕ ꯑꯩꯉꯣꯟꯗꯗꯤ ꯃꯥꯅ ꯑꯦꯇꯦꯛ ꯇꯧꯒꯦ ꯇꯧꯔꯛꯏꯁꯦ ꯃꯌꯥꯝ ꯀꯥꯛꯐꯩ ꯌꯦꯡꯉꯨꯁꯦ ꯍꯥꯏꯔꯒ ꯂꯩꯔꯦ ꯃꯇꯣꯟꯁꯦ ꯑꯩꯉꯣꯟꯗ ꯅꯞꯇꯒꯤ ꯑꯣꯏꯃ ꯏꯆꯥ ꯊꯣꯏꯕꯤꯗ ꯅꯞꯈꯔꯣ ꯏꯆꯥ ꯊꯣꯏꯕꯤꯁꯤꯒ ꯂꯦꯞꯄꯒ ꯂꯥꯛꯄ ꯉꯝꯗꯅ ꯂꯩꯔꯦ ꯑꯗꯨ ꯀꯥꯛꯐꯩ ꯂꯩ ꯍꯥꯏꯅ ꯃꯥ ꯉꯝꯗꯅ ꯁꯤꯒ ꯂꯩꯔꯦ ꯀꯥꯛꯐꯩ ꯖꯒꯣꯏ ꯁꯥꯔꯤ ꯁꯤꯒ ꯀꯗꯥꯏꯗ ꯀꯥꯛꯐꯩꯗꯣ ꯁꯤꯗ ꯖꯒꯣꯏ ꯁꯥꯔꯤꯗꯨ चलो चीची आदा ले चलो चीची तो चिव चो हाय जो मोतो जे हाय ले वो वानी ला किसी तरह ला मैं बना तो सुन साइड ले तो लो ला कोई आम की मैंने जाने पीस हीरे ने चलो हौजिंग ने ऐसे चटपा ngam क्या वहाँ चली गी ममांगी ꯑꯩꯈꯣꯏ ꯃꯃꯥꯡ ꯆꯍꯤꯗ ꯑꯂꯨ ꯊꯥꯈꯤꯕ ꯃꯐꯝꯗꯣ ꯐꯖꯕꯅ ꯄꯣꯟꯅ ꯒꯦ ꯂꯥꯎꯔꯦꯕꯀꯣ ꯑꯂꯨꯒꯁꯤꯅꯅꯦ ꯍꯦꯛꯇ ꯒꯦ ꯂꯥꯎꯗꯅꯅꯦ ꯐꯖꯔꯦꯕ ꯌꯥꯝꯅ ꯀꯣꯂꯤ ꯍꯋꯥꯏꯒꯁꯦ ꯌꯥꯝ ꯒꯦ ꯂꯥꯎꯔꯦꯕꯀꯣ ꯃꯌꯥꯝ ꯑꯩꯒꯤ ꯃꯃꯥꯡꯒꯤ ꯌꯨꯝ ꯃꯃꯥꯡꯒꯤ ꯀꯩꯅꯣꯗꯣ ꯃꯃꯥꯡ ꯆꯍꯤꯗ ꯍꯤꯡꯒꯣꯜ ꯀꯣꯏꯕꯗꯣ ꯑꯗꯣ ꯌꯦꯡꯍꯜꯂꯛꯀꯦ ꯁꯤꯒ ꯑꯥꯎ ꯒꯦꯠ ꯕꯟ ꯇꯧꯏ ꯁꯤ ꯄꯥꯏ ꯃꯌꯥꯝ ꯃꯌꯥꯝ ꯑꯩ ꯍꯧꯖꯤꯛ ꯑꯩꯈꯣꯏꯒꯤ ꯀꯩꯅꯣꯗꯨꯒ ꯂꯥꯛꯑꯦ ꯂꯧꯕꯨꯛꯇꯨꯒ ꯂꯥꯛꯑꯦ ꯑꯩꯈꯣꯏꯒꯤ ꯃꯃꯥꯡꯗ ꯍꯤꯡꯒꯣꯜ ꯊꯥꯕ ꯃꯐꯝꯗꯨꯒ ꯂꯥꯛꯑꯦ ꯑꯩꯒꯤ ꯃꯃꯥꯡꯒꯤ ꯍꯤꯡꯒꯣꯜꯒꯤ ꯄꯣꯠꯆꯩ ꯐꯖꯕ ꯃꯌꯥꯝꯁꯦ ꯃꯌꯥꯝꯗ ꯌꯦꯡꯍꯜꯂꯛꯀꯦ ꯀꯌꯥꯃꯨꯛꯀꯤ ꯃꯇꯤꯛ ꯐꯖꯔꯒꯦ ꯍꯥꯏꯕꯗꯨ ꯌꯦꯡꯍꯜꯂꯛꯀꯦꯕꯀꯣ ꯑꯗꯣ ꯌꯦꯡꯃꯤꯟꯅꯔꯁꯤ ꯃꯌꯥꯝ ꯇꯦꯡꯗꯅ ꯑꯗꯨ ꯃꯌꯥꯝ ꯐꯖꯗ꯭ꯔꯥ ꯑꯩꯒꯤ ꯂꯧꯕꯨꯛꯁꯦ ꯄꯣꯠꯆꯩꯅ ꯒꯦ ꯂꯥꯎꯔꯕꯅꯤ ꯑꯁꯤ ꯈꯔ ꯅꯣꯛꯀꯦ ꯅꯣꯛꯅꯤꯡꯗ꯭ꯔꯁꯨ ꯅꯣꯛꯑꯒꯦ ꯉꯁꯤꯁꯦ ꯈꯔ ꯃꯌꯥꯝꯁꯦ ꯑꯩꯒꯤ ꯑꯩꯈꯣꯏ ꯂꯧꯕꯨꯛꯁꯦ ꯀꯩꯅꯣ ꯇꯧꯗ꯭ꯔꯦ ꯄꯣꯠ ꯊꯥꯗ꯭ꯔꯤꯕꯀꯣ ꯑꯗꯣ
ꯑꯩꯈꯣꯏꯒꯤ ꯁꯅꯥ ꯆꯠꯈꯤꯅꯨ ꯁꯨꯃꯥꯏꯅ ꯑꯩꯈꯣꯏ ꯂꯨ ꯖꯥꯠꯄ ꯍꯥꯏꯗꯤ ꯁꯨꯃꯥꯏꯅ ꯀꯔꯤ ꯍꯥꯏꯅꯤ ꯑꯩꯈꯣꯏꯒꯤ ꯁꯨꯃꯥꯏꯅ ꯂꯨ ꯖꯥꯠꯄꯗꯣ ꯄꯣꯠ ꯊꯥꯕꯒꯤ ꯁꯨꯃꯥꯏꯅ ꯃꯔꯤ ꯖꯥꯠ ꯁꯨꯃꯥꯏꯅ ꯃꯔꯤ ꯖꯥꯠꯄꯁꯦ ꯁꯤꯁꯦ ꯃꯔꯤꯁꯦ ꯖꯥꯠꯅ ꯑꯩꯈꯣꯏꯅ ꯂꯣꯏꯔꯦꯕꯀꯣ ꯑꯗꯣ ꯑꯩꯈꯣꯏꯒꯤ ꯁꯤꯒ ꯃꯥꯝꯁꯤꯅ ꯖꯥꯠꯄꯤꯔꯝꯃꯤꯅꯦꯕ ꯂꯣꯏꯅꯅꯦ ꯑꯗꯣ ꯇꯪꯈꯥꯏ ꯑꯩꯈꯣꯏꯅ ꯂꯣꯏꯅ ꯀꯣꯏꯕ ꯉꯝꯗ꯭ꯔꯦꯕ ꯍꯤꯡꯒꯣꯜꯁꯦ ꯑꯩꯈꯣꯏꯗꯣ ꯃꯤꯗꯣ ꯂꯩꯇꯕꯅꯤꯅꯅꯦ ꯑꯗꯣ ꯑꯩꯈꯣꯏ ꯃꯥꯝꯁꯤ ꯑꯩꯈꯣꯏ ꯁꯤꯒ ꯃꯥꯝꯁꯤ ꯑꯃ ꯂꯩꯕ ꯃꯥꯝꯁꯤꯒ ꯏꯅꯦꯁꯤꯒꯅ ꯇꯪꯈꯥꯏ ꯑꯃ ꯁꯣꯟ ꯁꯥꯏꯠꯁꯦ ꯉꯁꯤ ꯃꯣꯏꯅ ꯀꯣꯏꯈ꯭ꯔꯦ ꯁꯣꯟ ꯁꯥꯏꯠꯁꯤꯅ ꯑꯩꯈꯣꯏꯅ ꯀꯣꯏꯔꯦꯕꯀꯣ ꯑꯗꯣ ꯁꯣꯟ ꯁꯥꯏꯠꯀꯤ ꯑꯩꯈꯣꯏꯅ ꯀꯣꯏꯕ ꯃꯐꯝꯁꯦ ꯑꯁꯤ ꯑꯩꯈꯣই ꯄꯣꯠ ꯊꯥꯕ ꯉꯝꯗ꯭ꯔꯤ ꯑꯗꯣ ꯁꯣꯝ ꯅꯥꯀꯟꯁꯤꯅ ꯃꯣꯏꯒꯤꯗꯤ ꯄꯣꯠ ꯊꯥꯕ ꯂꯣꯏꯈ꯭ꯔꯦ ꯃꯣꯏꯒꯤꯗꯤ ꯊꯥꯅ ꯈꯣꯠꯅ ꯂꯣꯏꯈ꯭ꯔꯦꯕꯀꯣ ꯑꯗꯣ ꯑꯩꯈꯣꯏꯒꯤꯗꯤ ꯉꯝꯗ꯭ꯔꯤꯕ ꯊꯥꯕ ꯉꯝꯗ꯭ꯔꯤ ꯅꯣꯡꯃꯨꯛ ꯆꯨꯁꯜꯂꯕꯅꯤꯅꯅꯦ ꯊꯥꯕꯗꯣ ꯉꯝꯗꯦ ꯑꯗꯣꯅꯦ ꯑꯩꯈꯣꯏꯒꯤ ꯀꯣꯝꯄ꯭ꯔꯦꯛ ꯊꯥꯕ ꯀꯣꯝꯄ꯭ꯔꯦꯛ ꯄꯥꯟꯕ ꯄꯨꯈ꯭ꯔꯤꯗꯣ ꯑꯗꯣꯅꯦ ꯏꯀꯥꯏꯊꯕꯤꯒꯁꯦ ꯌꯥꯝ ꯐꯖꯔꯦꯕꯀꯣ ꯍꯧꯖꯤꯛꯅ ꯑꯃꯨꯛ ꯍꯦꯜꯂꯦ ꯍꯥꯏꯕ ꯏꯀꯥꯏꯊꯕꯤꯒ ꯐꯖꯕꯁꯦ ꯀꯣꯝꯄ꯭ꯔꯦꯛꯀꯁꯦ ꯌꯥꯝ ꯐꯖꯔꯦꯀꯣ ꯑꯗꯨꯗꯨꯅꯅꯦ ꯃꯌꯥꯝ ꯀꯣꯝꯄ꯭ꯔꯦꯛ ꯏꯀꯥꯏꯊꯕꯤ ꯂꯧꯅꯤꯡꯕ ꯂꯩꯔꯒꯗꯤ ꯑꯗꯨꯝ ꯃꯌꯥꯝ ꯑꯩ ꯐꯣꯟ ꯅꯝꯕꯔ ꯄꯤꯖꯔꯛꯀꯦ ꯃꯌꯥꯝꯅ ꯑꯗꯨꯝ ꯀꯟꯇꯦꯛ ꯇꯧꯕꯤꯔꯛꯑꯣ ꯑꯗꯣ ꯑꯩ ꯀꯣꯝꯄ꯭ꯔꯦꯛ ꯏꯀꯥꯏꯊꯕꯤ ꯍꯧꯖꯤꯛ ꯏꯀꯥꯏꯊꯕꯤꯁꯦ ꯍꯪꯍꯜꯂꯛꯀꯦꯀꯣ ꯃꯌꯥꯝ ꯏꯀꯥꯏꯊꯕꯤꯁꯦ ꯐꯖꯕꯅ ꯂꯣꯏꯔꯦꯀꯣ ꯑꯗꯣ ꯀꯅꯥꯒꯨꯝꯕ ꯑꯃꯅ ꯏꯄꯥꯝꯗ ꯆꯠꯅꯤꯡꯕ ꯈꯣꯠꯅꯤꯡꯕ ꯂꯩꯔꯒꯁꯨ ꯏꯀꯥꯏꯊꯕꯤꯁꯦ ꯄꯨꯕ ꯌꯥꯅꯤꯕꯀꯣ ꯑꯗꯨꯝ ꯑꯩ ꯑꯍꯣꯡꯕ ꯃꯃꯜꯗ ꯑꯗꯨꯝ ꯊꯥꯖꯒꯦꯕ ꯑꯗꯣ ꯃꯌꯥꯝꯁꯦ ꯍꯪꯍꯜꯂꯛꯀꯦ ꯑꯩꯒꯤ ꯏꯀꯥꯏꯊꯕꯤꯁꯦ ꯇꯅꯦ ꯃꯌꯥꯝꯗꯨ ꯑꯩꯒꯤ ꯏꯀꯥꯏꯊꯕꯤꯁꯦ ꯐꯖꯗ꯭ꯔꯥ ꯌꯦꯡꯉꯣ ꯏꯁꯤꯡꯅ ꯄꯨꯡꯂꯪ ꯂꯪꯉꯦ ꯑꯩꯈꯣꯏ ꯄꯨꯈ꯭ꯔꯤꯁꯦ ꯑꯗꯨꯒ ꯏꯀꯥꯏꯊꯕꯤ ꯁꯨꯃꯥꯏꯅ ꯐꯖꯔꯦ ꯏꯀꯥꯏꯊꯕꯤꯁꯦ ꯒꯦ ꯂꯥꯎꯔꯕꯅꯤꯀꯣ ꯃꯌꯥꯝꯅ ꯀꯔꯤꯒꯨꯝꯕ ꯂꯧꯅꯤꯡꯕ ꯇꯥꯔꯒꯗꯤ ꯏꯀꯥꯏꯊꯕꯤꯁꯦ ꯍꯥꯏꯕꯤꯔꯛꯑꯣ ꯑꯩ ꯀꯟꯇꯦꯛ ꯅꯝꯕꯔ ꯄꯤꯖꯔꯛꯀꯦ ꯑꯗꯨꯒ ꯑꯁꯣꯝꯗ ꯀꯔꯤꯕ ꯀꯩ ꯍꯥꯏꯒꯅꯤ ꯀꯣꯝꯄ꯭ꯔꯦꯛꯁꯦ ꯎꯔꯕ ꯃꯌꯥꯝ ꯃꯄꯥꯟꯒ ꯁꯥꯔꯒ ꯐꯖꯗ꯭ꯔꯥ ꯀꯣꯝꯄ꯭ꯔꯦꯛꯀꯁꯦ ꯗꯨꯞ ꯂꯥꯎꯔꯕꯅꯦꯕꯀꯣ ꯑꯗꯣ ꯃꯌꯥꯝꯅ ꯀꯣꯝꯄ꯭ꯔꯦꯛꯁꯤꯁꯨ ꯄꯥꯝꯕꯤꯕ ꯇꯥꯔꯒꯗꯤ ꯑꯗꯨꯝ ꯍꯥꯏꯕꯤꯔꯛꯑꯣ ꯁꯨꯃꯥꯏꯅ ꯂꯣꯏ ꯃꯄꯥꯟ ꯈꯔ ꯁꯥꯔꯦꯀꯣ ꯁꯨꯃꯥꯏꯅ ꯁꯣꯅꯥꯀꯟꯗ ꯁꯥꯔꯦ ꯃꯈꯣꯡ ꯀꯩꯅꯣ ꯇꯧꯅꯨ ꯑꯩꯈꯣꯏ ꯆꯥꯗꯣ ꯃꯤ ꯗꯥꯟꯁ ꯇꯧꯔꯒ ꯐꯤꯒꯔꯁꯦ ꯌꯦꯡꯉꯨ ꯐꯤꯒꯔꯁꯦ ꯇꯧꯔꯣ ꯑꯗꯨ ꯗꯥꯟꯁ ꯂꯣ 이까지 파즈라네 막 난소리네 ꯃꯌꯥꯝ ꯑꯩ ꯅꯣꯡ ꯃꯔꯛꯁꯤꯒ ꯐꯝꯃꯤꯅꯤ ꯃꯣꯕꯥꯏꯜꯒꯁꯦ ꯑꯦꯛꯗꯝ ꯅꯣꯡ ꯃꯔꯤꯛ ꯃꯌꯥꯝꯅ ꯂꯣꯏꯔꯦ ꯁꯨꯃꯥꯏꯅ ꯐꯝꯃꯤꯅꯤ ꯃꯣꯕꯥꯏꯜꯒꯁꯦ ꯂꯣꯏꯔꯦ ꯂꯣꯏ ꯆꯣꯠꯂꯦ ꯃꯣꯕꯥꯏꯜꯒꯁꯦ ꯁꯥꯎꯅꯤꯡꯗꯅ ꯋꯥꯈꯜꯁꯦ ꯅꯨꯡꯉꯥꯏꯇꯕꯒꯤꯀꯣ ꯅꯣꯡ ꯇꯥꯔꯛꯄ ꯃꯐꯝꯁꯤꯒ ꯐꯝꯃꯒ ꯑꯩꯒꯤ ꯑꯋꯥ ꯑꯅꯥ ꯄꯨꯝꯅꯃꯛ ꯅꯣꯡꯁꯤꯅ ꯆꯥꯝꯊꯣꯛꯈ꯭ꯔꯁꯅꯨ ꯍꯥꯏꯕꯒꯤ ꯋꯥꯈꯜꯗꯨꯒ ꯐꯝꯃꯤꯅꯦ ꯑꯩꯁꯦ ꯉꯁꯤ ꯏꯁꯥꯁꯤꯁꯨ ꯂꯣꯛ ꯇꯧꯔꯤꯅꯦꯕꯀꯣ ꯇꯧꯅ ꯐꯝꯃꯤꯅꯤ ꯑꯋꯥꯕ ꯄꯨꯝꯅꯃꯛꯁꯦ ꯏꯁꯤꯡ ꯇꯥꯔꯛꯏꯕ ꯅꯣꯡꯒꯤ ꯏꯔꯤꯛꯁꯤꯅ ꯂꯣꯏꯅ ꯄꯨꯈ꯭ꯔꯁꯅꯨ ꯀꯥꯏꯅ ꯈꯟꯖꯜꯂꯛꯑꯦꯕꯀꯣ ꯋꯥꯈꯜꯁꯤꯗ ꯑꯩ ꯏꯆꯥꯅꯨꯄꯤꯅ ꯅꯣꯛꯏꯌꯦꯅ ꯉꯥꯡꯉꯤꯁꯦ ꯑꯩ ꯏꯆꯥꯅꯨꯄꯤ ꯉꯔꯥꯡ ꯑꯩꯅ ꯀꯞꯄꯗ ꯃꯥꯁꯨ ꯀꯞꯄ꯭ꯔꯥ ꯍꯥꯏꯌꯣ Kapi. ꯀꯩ ꯀꯞꯄꯤꯅꯣ Kenang kap. Ma kapal. ꯃꯃꯥꯅ ꯀꯞꯄꯒꯤ ꯃꯃꯥꯅ ꯀꯞꯄꯒ ꯅꯪꯁꯨ ꯀꯞꯅꯤꯡꯉꯤꯔꯥ ꯑꯣꯍꯣ ꯃꯌꯥꯝ ꯑꯗꯨꯒꯤꯗꯤ ꯃꯌꯥꯝ ꯑꯩꯒꯤ ꯚꯤꯗꯤꯑꯣꯁꯦ ꯉꯁꯤꯒꯤ ꯑꯣꯏꯅꯗꯤ ꯃꯇꯥꯡꯁꯤꯒ ꯂꯣꯏꯁꯤꯟꯖꯔꯒꯦ ꯑꯩꯁꯨ ꯆꯥꯛ ꯊꯣꯡꯉꯨꯔꯒꯦ ꯑꯗꯣ ꯃꯊꯪ ꯚꯤꯗꯤꯑꯣ ꯑꯃꯨꯛ ꯑꯩ ꯊꯥꯡꯒꯠꯂꯛꯄ ꯉꯝꯕ꯭ꯔꯥ ꯌꯦꯡꯒꯦ ꯃꯌꯥꯝ ꯌꯥꯔꯒꯗꯤ ꯑꯩ ꯊꯥꯡꯒꯠꯂꯛꯅꯕ ꯍꯣꯠꯅꯒꯦ ꯑꯗꯣ ꯀꯟꯇꯦꯟꯁꯤꯗꯤ ꯀꯔꯤ ꯁꯦꯝꯗꯣꯏꯅꯣꯁꯨ ꯑꯩ ꯍꯥꯏꯐꯝ ꯈꯪꯗꯦꯀꯣ ꯑꯗꯣ ꯑꯗꯨꯝ ꯌꯦꯡꯒꯦ ꯀꯔꯤ ꯑꯣꯏꯅ ꯁꯦꯝꯃꯒ ꯊꯥꯡꯒꯠꯂꯛꯄ ꯉꯝꯕ ꯑꯗꯣ ꯑꯩ ꯑꯗꯨꯝ ꯌꯦꯡꯒꯦ ꯑꯗꯣ ꯑꯩ ꯌꯨꯝꯗ ꯆꯪꯉꯒꯦ ꯆꯥꯛ ꯊꯣꯡꯉꯨꯔꯒꯦ ꯆꯥꯛ ꯊꯣꯡꯕ ꯃꯇꯝꯁꯨ ꯌꯧꯔꯦ ꯑꯗꯣ ꯃꯌꯥꯝ ꯑꯩꯒꯤ ꯉꯁꯤꯒꯤ ꯍꯤꯡꯒꯣꯜꯒꯤ ꯚꯤꯗꯤꯑꯣꯁꯦ ꯃꯌꯥꯝꯅ ꯌꯦꯡꯕꯤꯌꯨ ꯑꯗꯨꯒ ꯀꯃꯦꯟꯁ ꯅꯨꯡꯁꯤꯕ ꯀꯣꯃꯦꯟꯁ ꯄꯤꯕꯤꯔꯛꯎ ꯑꯗꯣ ꯁꯤ ꯍꯥꯏꯔꯒ ꯅꯍꯣ ꯃꯌꯥꯝ ꯀꯩꯅꯣꯝ ꯈꯛ ꯌꯦꯡꯍꯜꯂꯧꯗ꯭ꯔꯦ ꯑꯩꯒꯤꯗꯨ ꯁꯤꯒ ꯎꯔꯤ ꯄꯥꯝꯕꯤ ꯍꯧꯔꯤ ꯃꯅꯥ ꯑꯃ ꯎꯔꯤ ꯄꯥꯝꯕꯤ ꯎꯔꯤ ꯊꯥꯈꯤꯕꯗꯣ ꯐꯥꯂꯣꯡ ꯏꯁ ꯅꯣꯡꯅ ꯂꯣꯏꯔꯤꯅꯦ ꯆꯠꯁꯤꯁꯤꯅ ꯑꯗꯣ ꯎꯔꯤꯗ ꯁꯨꯃꯥꯏꯅ ꯆꯥꯎꯔꯦꯀꯣ ꯃꯌꯥꯝ ꯑꯗꯣ ꯑꯩꯈꯣꯏ ꯆꯪꯉꯒꯦ ꯅꯣꯡ ꯌꯥꯝ ꯆꯨꯏꯒꯦ ꯑꯗꯣ ꯑꯗꯨ ꯑꯣꯏꯔꯒꯗꯤ ꯃꯌꯥꯝ ꯑꯥꯎ ꯅꯣꯡ ꯀꯟꯅ ꯆꯨꯏꯁꯤꯅ ꯆꯪꯉꯣ ꯑꯣꯃꯥ ꯅꯣꯡ ꯀꯟꯅ ꯇꯥꯊꯔꯦ ꯑꯣ ꯃꯌꯥꯝ ꯑꯩꯒꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ ꯇꯥꯇꯥ ꯕꯥꯏ ꯕꯥꯏ